ꯃꯇꯝ ꯑꯗꯣ ꯑꯩꯅ ꯏꯟꯈꯠꯂꯛꯄ ꯃꯇꯝꯒꯤ ꯏꯉꯥꯎ ꯉꯥꯎꯕ, ꯄꯪꯂꯥꯡꯗ ꯂꯥꯡꯉꯒ ꯂꯩꯕ ꯃꯇꯝꯅꯤ꯫ ꯑꯩ ꯅꯨꯄꯥ ꯑꯃꯒ ꯃꯇꯝꯗꯨꯗ ꯈꯪꯅꯩ꯫ ꯑꯩꯒ ꯈꯪꯅꯔꯤꯕ ꯅꯨꯄꯥꯁꯦ ꯌꯥꯝꯅ ꯐꯩ꯫ ꯑꯩꯒ ꯃꯥꯒ ꯈꯪꯅꯔꯛꯄ ꯆꯍꯤ ꯑꯃ ꯈꯔ ꯍꯦꯟꯖꯤꯜꯂꯛꯑꯦ꯫ ꯑꯗꯨꯕꯨ ꯅꯨꯄꯥꯁꯦ ꯃꯕꯨꯛꯆꯦꯜ ꯁꯦꯡꯉꯤ꯫ ꯑꯩꯅ ꯌꯥꯗꯕ, ꯑꯩꯅ ꯄꯥꯝꯗꯕ ꯋꯥ ꯑꯃꯇ ꯅꯣꯡꯃꯇ ꯑꯩꯉꯣꯟꯗ ꯃꯥ ꯍꯥꯏꯗꯦ꯫ ꯃꯤ ꯍꯥꯏꯕꯁꯦ ꯑꯗꯨꯝ ꯋꯥꯔꯤ ꯁꯥꯟꯅꯕ ꯃꯇꯝꯗ ꯃꯤꯁꯛꯁꯤ ꯀꯅꯥꯅꯣ ꯍꯥꯏꯕꯁꯤ ꯂꯣꯏꯅ ꯈꯪꯅꯕ ꯉꯥꯛꯇꯅꯤ꯫ ꯑꯗꯨꯝꯅ ꯑꯩ ꯃꯥꯒ ꯋꯥꯔꯤ ꯁꯥꯟꯅꯕ ꯃꯇꯝꯗ ꯑꯩ ꯑꯗꯨꯝ ꯃꯥꯁꯦ ꯑꯐꯕ ꯃꯤꯅꯤ ꯍꯥꯏꯕ ꯑꯩ ꯈꯪꯉꯦ꯫ ꯅꯨꯄꯥꯁꯤꯒꯤ ꯃꯆꯤꯟ ꯃꯅꯥꯎꯁꯤ ꯑꯍꯨꯝꯅꯤ, ꯅꯨꯄꯥ ꯉꯥꯛꯇꯅꯤ꯫ ꯃꯥꯅ ꯈ꯭ꯋꯥꯏꯗꯒꯤ ꯑꯍꯟꯁꯨꯅꯤ꯫ ꯃꯣꯏꯒꯤ ꯏꯃꯨꯡꯁꯤ ꯃꯌꯥꯏ ꯑꯣꯏꯅ ꯑꯗꯨꯃꯛ ꯅꯨꯡꯉꯥꯏ꯫ ꯃꯄꯥ ꯃꯄꯨꯅ ꯊꯝꯂꯝꯕ ꯂꯧꯁꯤꯡ ꯂꯩꯔꯒ ꯑꯗꯨꯝ ꯆꯥꯕ ꯋꯥꯠꯇꯕ ꯏꯃꯨꯡ ꯑꯃ ꯑꯣꯏ꯫ ꯑꯩꯁꯨ ꯋꯥꯈꯟꯗ ꯑꯩ ꯑꯇꯣꯞꯄ ꯅꯨꯄꯥ ꯀꯣꯏꯔꯔꯣꯏ, ꯃꯥꯅ ꯑꯩꯒꯤ ꯑꯍꯥꯟꯕ ꯅꯨꯡꯁꯤꯕ, ꯑꯗꯨꯒ ꯑꯔꯣꯏꯕꯁꯨ ꯑꯣꯏꯒꯦ ꯍꯥꯏꯅ ꯆꯞ ꯌꯨꯡꯅ ꯈꯜꯂꯦ꯫ ꯑꯗꯨꯕꯨ ꯅꯨꯃꯤꯠꯁꯦ ꯃꯥ ꯑꯩꯉꯣꯟꯗ ꯏꯊꯥ ꯊꯥꯖꯗꯅ ꯑꯩꯅ ꯌꯥꯅꯤꯡꯗꯕ ꯋꯥ ꯑꯃ ꯍꯥꯏꯔꯛꯈꯤ꯫ ꯃꯁꯤꯗꯒꯤ ꯑꯩ ꯁꯥꯎꯅꯤꯡꯕꯒꯤ ꯃꯌꯥꯏꯅ, "ꯅꯪ ꯑꯗꯨꯒꯨꯝꯕ ꯑꯗꯨꯛ ꯇꯨꯀꯠꯆꯕ ꯋꯥꯈꯟꯗꯣ ꯅꯪꯅ ꯆꯦꯜꯂꯕ ꯑꯣꯏꯔꯗꯤ ꯐꯔꯦ, ꯅꯪ ꯉꯁꯤꯗꯒꯤ ꯑꯩꯉꯣꯟꯗ ꯑꯃꯨꯛ ꯍꯟꯅ ꯄꯥꯎ ꯐꯥꯎꯔꯛꯑꯅꯨ꯫ ꯅꯪꯁꯨ ꯅꯪꯅ ꯍꯥꯏꯕꯗ ꯌꯥꯒꯗꯕ ꯑꯌꯥꯕ ꯅꯨꯄꯤ ꯈꯜꯂꯒ ꯈꯪꯅꯖꯔꯣ꯫ ꯑꯩꯁꯨ ꯑꯩꯅ ꯑꯄꯥꯝꯕ, ꯑꯩꯒ ꯃꯣꯠ ꯆꯥꯟꯅꯖꯕ ꯅꯨꯄꯥ ꯑꯃ ꯈꯜꯂꯒ ꯑꯩ ꯈꯪꯅꯔꯒꯦ" ꯍꯥꯏꯔꯒ ꯑꯩ ꯁꯥꯎꯅꯤꯡꯕꯒꯤ ꯃꯌꯥꯏꯅ ꯐꯣꯟꯗꯣ ꯑꯗꯨꯃꯛ ꯀꯛꯊꯠꯂꯦ꯫ ꯑꯗꯨꯕꯨ ꯃꯥ ꯍꯟꯖꯤꯟ ꯍꯟꯖꯤꯟ ꯑꯩꯉꯣꯟꯗ ꯐꯣꯟ ꯇꯧꯁꯤꯜꯂꯛꯏ꯫ ꯑꯩ ꯁꯨꯡꯄꯥꯏ ꯄꯥꯏꯗ꯭ꯔꯦ꯫ ꯅꯨꯃꯤꯠꯇꯣ ꯑꯩꯒꯤ ꯈ꯭ꯋꯥꯏꯗꯒꯤ ꯁꯥꯎꯅꯤꯡꯕ ꯅꯨꯃꯤꯠ ꯑꯃ ꯑꯣꯏꯈ꯭ꯔꯦ꯫ ꯑꯩꯅ ꯃꯥꯕꯨ ꯑꯗꯨꯛ ꯊꯥꯖꯅ ꯅꯨꯡꯁꯤꯔꯒ ꯃꯥꯅ ꯑꯩꯕꯨ ꯎꯁꯤꯠꯇꯕ, ꯌꯥꯔꯅꯤ ꯍꯥꯏꯕꯒꯤ ꯃꯇꯥꯒꯨꯝ ꯍꯥꯏꯅꯤꯡꯕ ꯍꯥꯏꯕ, ꯉꯥꯡꯅꯤꯡꯕ ꯉꯥꯡꯕꯅ ꯊꯃꯣꯏꯁꯤꯗ ꯈꯜꯂꯦ꯫ ꯃꯥ ꯑꯩꯉꯣꯟꯗ ꯃꯥ ꯂꯥꯟꯈ꯭ꯔꯦ, ꯑꯩ ꯋꯥ ꯑꯝꯇ ꯍꯥꯏꯒꯦ, ꯐꯣꯟ ꯑꯝꯇ ꯄꯥꯏꯔꯣꯅ ꯃꯦꯁꯦꯖ ꯀꯌꯥ ꯊꯥꯔꯛꯑꯦ꯫ ꯑꯗꯨꯕꯨ ꯑꯩ ꯃꯥꯅ ꯇꯧꯔꯛꯄ ꯐꯣꯟ ꯁꯨꯡꯄꯥꯏ ꯄꯥꯏꯗꯦ, ꯃꯦꯁꯦꯖꯁꯨ ꯍꯟꯗ꯭ꯔꯦ꯫ ꯃꯁꯤꯗꯒꯤ ꯃꯥ ꯃꯦꯁꯦꯖꯇ ꯑꯁꯨꯝꯅ ꯍꯥꯏꯔꯛꯑꯦ, "ꯑꯩꯗꯤ ꯇꯁꯦꯡꯅ ꯅꯪꯕꯨ ꯅꯨꯡꯁꯤ꯫ ꯑꯩꯅ ꯅꯉꯣꯟꯗ ꯍꯥꯏꯈꯤꯕꯗꯣ ꯑꯩꯒꯤ ꯋꯥꯈꯜꯅ ꯐꯠꯇꯅ ꯈꯜꯂꯒ ꯅꯉꯣꯟꯗ ꯍꯥꯏꯈꯤꯕ ꯅꯠꯇꯦ꯫ ꯏꯃꯥꯟꯅꯕꯅ ꯍꯥꯏꯌꯣꯅ ꯍꯥꯏꯕꯗꯒꯤ ꯑꯩꯅ ꯍꯥꯏꯕꯅꯦꯅ" ꯊꯥꯔꯛꯑꯦ꯫ ꯑꯩ ꯁꯥꯎꯅꯤꯡꯉꯦ꯫ ꯃꯤꯅ ꯍꯥꯏꯌꯣ ꯍꯥꯏꯔꯒ ꯃꯥꯅ ꯍꯦꯛꯇ ꯍꯥꯏꯕ ꯌꯥꯕ꯭ꯔꯥꯅ ꯈꯜꯂꯦ꯫ ꯑꯗꯨꯕꯨ ꯑꯃꯨꯛꯁꯨ ꯃꯥ, "ꯑꯩꯅ ꯑꯔꯣꯏꯕ ꯑꯣꯏꯅ ꯑꯃꯨꯛꯇꯪ ꯐꯣꯟ ꯇꯧꯔꯛꯀꯦ, ꯅꯪ ꯄꯥꯏꯈꯠꯂꯛꯑꯣ꯫ ꯁꯤꯗ ꯅꯪꯅ ꯀꯔꯤꯒꯨꯝꯕ ꯐꯣꯟ ꯄꯥꯏꯔꯛꯇ꯭ꯔꯗꯤ ꯑꯩ ꯅꯪꯉꯣꯟꯗ ꯑꯃꯨꯛ ꯍꯟꯅ ꯌꯦꯠꯂꯔꯣꯏ, ꯑꯩꯒꯤ ꯁꯛꯁꯨ ꯅꯪꯉꯣꯟꯗ ꯎꯍꯜꯂꯔꯣꯏ" ꯍꯥꯏꯅ ꯃꯦꯁꯦꯖ ꯑꯃꯨꯛ ꯊꯥꯔꯛꯑꯦ꯫ ꯑꯩ ꯍꯟꯗꯛꯇꯤ ꯑꯃꯨꯛꯁꯨ ꯄꯥꯈꯠꯂꯦ꯫ ꯃꯥꯅ ꯍꯥꯟꯅ ꯑꯩꯉꯣꯟꯗ ꯉꯥꯏꯍꯥꯛ ꯂꯩꯇꯅ ꯍꯥꯏ, "ꯀꯩꯒꯨꯝꯕ ꯅꯪꯅ ꯑꯇꯣꯞꯄ ꯅꯨꯄꯥ ꯀꯣꯏꯔꯒ ꯅꯨꯄꯥ ꯑꯃꯗ ꯆꯦꯟꯈꯤꯕ ꯇꯥꯔꯗꯤ ꯑꯩ ꯈꯨꯗꯛꯇ ꯑꯗꯨꯝ ꯁꯤꯅꯤ" ꯍꯥꯏ꯫ ꯃꯥꯒꯤ ꯑꯄꯣꯛꯄ ꯃꯃꯥ ꯃꯄꯥ ꯐꯥꯎ ꯄꯜꯂꯒ ꯃꯥ ꯑꯗꯨꯝ ꯋꯥꯁꯛꯑꯦ꯫ ꯑꯩ ꯈꯨꯗꯛꯇꯨꯗ ꯃꯥꯅ ꯑꯗꯨꯝꯅ ꯍꯥꯏꯈꯤꯕꯗꯣ ꯈꯪꯅꯤꯡ ꯅꯤꯡꯁꯤꯡꯉꯛꯑꯦ꯫ ꯃꯁꯤꯗꯒꯤ ꯑꯩ ꯏꯁꯥꯗ ꯄꯥꯈꯠꯄ ꯑꯃꯁꯨ ꯐꯥꯎꯔꯛꯑꯦ꯫ ꯑꯃꯨꯛꯁꯨ ꯈꯜꯂꯦ, ꯀꯩꯒꯨꯝꯕ ꯑꯩꯒꯤ ꯋꯥꯍꯧꯗꯒꯤ ꯃꯥꯅ ꯐꯠꯇ ꯅꯨꯡꯗ ꯊꯣꯛꯄ ꯇꯥꯔꯗꯤ ꯑꯩꯕꯨ꯫ ꯃꯁꯤ ꯈꯜꯂꯒ ꯑꯩ ꯃꯥꯅ ꯇꯧꯕ ꯐꯣꯟꯗꯣ ꯐꯠ ꯂꯥꯎꯅ ꯄꯥꯏꯈꯠꯂꯦ꯫ ꯃꯥ ꯀꯞꯄꯦ ꯍꯥꯏꯕ ꯑꯩ ꯑꯗꯨꯝ ꯃꯥꯒꯤ ꯈꯣꯟꯖꯦꯜꯗ ꯈꯪꯉꯦ꯫ ꯃꯥꯅ ꯑꯩꯉꯣꯟꯗ ꯑꯗꯨꯒꯨꯝꯕ ꯐꯠꯇꯕ ꯋꯥ ꯍꯥꯏꯔꯤꯗꯣ ꯑꯇꯩꯒꯤ ꯑꯣꯏꯔꯝꯗ꯭ꯔꯦ꯫ ꯃꯃꯥꯟꯅꯕꯅ ꯑꯁꯨꯝꯅ ꯍꯥꯏꯕꯖꯥꯠꯅꯤ, "ꯅꯪꯅ ꯅꯨꯄꯤꯗꯣ ꯊꯃꯣꯏ ꯁꯦꯡꯅ ꯅꯨꯡꯁꯤꯕ ꯑꯣꯏꯔꯗꯤ ꯊꯥꯖꯕ ꯊꯝꯃꯣ꯫ ꯑꯗꯨ ꯅꯠꯇ꯭ꯔꯗꯤ ꯍꯧꯖꯤꯛ ꯃꯇꯝꯗꯗꯤ ꯅꯪꯅ ꯅꯨꯄꯤꯗꯨꯗ ꯑꯔꯦꯞꯄ ꯋꯥꯈꯜ ꯊꯝꯕ ꯉꯝꯃꯣꯏ꯫ ꯑꯩꯅ ꯍꯥꯏꯁꯦ ꯌꯥꯎ, ꯅꯠꯇ꯭ꯔꯗꯤ ꯃꯥꯅ ꯅꯪꯉꯣꯟꯗꯒꯤ ꯁꯣꯏꯗꯅ ꯂꯥꯞꯊꯣꯛꯈꯤꯅꯤ꯫ ꯅꯪ ꯃꯥꯅ ꯑꯇꯣꯞꯄ ꯅꯨꯄꯥ ꯑꯃꯒ ꯂꯨꯍꯣꯡꯈ꯭ꯔꯒ ꯅꯪꯅ ꯕꯣꯔꯥ ꯌꯥꯜꯂꯒ ꯆꯠꯆꯅꯤ꯫" ꯑꯁꯨꯝꯅ ꯍꯥꯏꯔꯛꯄꯗꯒꯤ ꯃꯥꯅ ꯑꯩꯉꯣꯟꯗ ꯍꯥꯏꯕ ꯑꯣꯏꯔꯝꯃꯦ꯫ ꯑꯉꯛꯄꯅꯤ, ꯍꯧꯖꯤꯛꯀꯥꯟꯒꯤ ꯅꯨꯄꯥꯁꯤꯡꯁꯦ ꯑꯌꯥꯝꯕꯅ ꯑꯁꯤꯒꯨꯝꯕ ꯐꯠꯇꯕ ꯋꯥꯈꯜꯁꯦ ꯑꯌꯥꯝꯕꯅ ꯂꯣꯏꯅ ꯈꯟꯅꯕꯗꯧꯅ ꯇꯧꯏ꯫ ꯑꯩꯁꯨ ꯁꯥꯎꯅꯤꯡꯕꯒꯤ ꯃꯌꯥꯏꯅ ꯃꯉꯣꯟꯗ ꯉꯥꯡꯕ ꯌꯥꯕ ꯌꯥꯝꯅ ꯊꯤꯅ ꯉꯥꯡꯉꯦ꯫ ꯅꯨꯃꯤꯠ ꯑꯁꯤꯗꯒꯤ ꯃꯥ ꯑꯩꯉꯣꯟꯗ ꯈꯔꯗꯤ ꯑꯗꯨꯝ ꯈꯧꯇꯛ ꯆꯥꯔꯦ ꯍꯥꯏꯕꯁꯦ ꯑꯩꯁꯨ ꯈꯪꯉꯦ꯫ ꯑꯩꯅ ꯍꯥꯏꯕ, ꯑꯩꯅ ꯉꯥꯡꯕ, ꯃꯁꯤꯗꯒꯤ ꯃꯥ ꯂꯣꯏꯅ ꯌꯥꯏ, ꯂꯣꯏꯅꯁꯨ ꯇꯥꯏ꯫ ꯑꯗꯨꯕꯨ ꯃꯇꯝꯁꯦ ꯅꯨꯄꯤ ꯃꯥꯡꯍꯜꯂꯝꯃꯦ, ꯅꯨꯄꯤ ꯏꯖꯠ ꯃꯥꯡꯍꯜꯂꯝꯃꯦꯅ ꯑꯀꯤ ꯑꯀꯤꯕ ꯄꯥꯎ ꯀꯌꯥꯁꯦ ꯈꯕꯔꯗ ꯌꯥꯝ ꯇꯣꯏꯅ ꯇꯥꯕ ꯃꯇꯝꯅꯤ꯫ ꯃꯇꯝ ꯑꯁꯤꯗ ꯏꯃꯥꯅ ꯑꯩꯈꯣꯏ ꯏꯆꯤꯜ ꯏꯅꯥꯎꯗꯁꯨ ꯅꯨꯄꯤꯅ ꯆꯦꯛꯁꯤꯟꯒꯗꯕ, ꯇꯧꯒꯗꯕꯅ ꯁꯤ, ꯇꯧꯔꯣꯏꯗꯕꯅ ꯁꯤ ꯍꯥꯏꯗꯅ ꯏꯃꯥꯅ ꯑꯗꯨꯝ ꯇꯥꯛꯄꯤ꯫ ꯏꯆꯦꯅꯁꯨ ꯑꯩꯉꯣꯟꯗ ꯑꯁꯨꯝꯅ ꯍꯥꯏ, "ꯅꯨꯄꯥꯅ ꯅꯨꯄꯤꯗꯣ ꯊꯃꯣꯏ ꯁꯦꯡꯅ ꯅꯨꯡꯁꯤꯔꯗꯤ ꯃꯤꯠꯅ ꯐꯥꯎ ꯍꯪꯒꯠꯅ ꯌꯦꯡꯕ ꯉꯝꯃꯣꯏ꯫ ꯅꯪꯉꯣꯟꯗ ꯀꯩꯒꯨꯝꯕ ꯐꯠꯇꯕ ꯋꯥ ꯑꯃꯠꯇꯁꯨ ꯃꯥꯅ ꯍꯥꯏꯔꯣꯏ꯫ ꯑꯗꯨꯒ ꯅꯪꯕꯨ ꯅꯨꯡꯁꯤꯗꯕ, ꯂꯧꯔꯣꯏ ꯈꯟꯕ ꯃꯤꯗꯤ ꯆꯨꯝꯅ ꯂꯥꯞꯊꯣꯛꯈꯤꯕ ꯅꯠꯇꯅ ꯐꯠꯇꯕ ꯃꯤꯗꯤ ꯅꯪꯉꯣꯟꯗꯒꯤ ꯈꯨꯗꯣꯡꯆꯥꯕ ꯑꯗꯨꯝ ꯌꯦꯡꯉꯛꯀꯅꯤ꯫ ꯃꯗꯣ ꯑꯇꯩꯒꯤ ꯅꯠꯇꯦ꯫ ꯃꯥꯅ ꯍꯥꯏꯔꯤꯕꯗꯣ ꯌꯥꯔꯒꯁꯨ ꯐꯔꯦ, ꯌꯥꯗ꯭ꯔꯒꯁꯨ ꯇꯣꯛꯅꯔꯁꯨ ꯌꯥꯔꯦ, ꯃꯁꯤꯅꯤ꯫ ꯃꯥꯒꯤ ꯀꯥꯟꯅꯕ ꯐꯪꯈ꯭ꯔꯕ ꯃꯇꯝꯗꯗꯤ ꯍꯨꯟꯗꯣꯛꯑꯝꯃꯒ ꯆꯠꯈꯤꯕꯁꯨ ꯌꯥꯎꯗꯣꯏꯅꯤ꯫ ꯃꯁꯤꯗ ꯃꯥꯡꯖꯍꯧꯗꯣꯏꯁꯦ ꯅꯨꯄꯤꯇꯅꯤ꯫ ꯅꯨꯄꯤꯗꯤ ꯌꯥꯝꯅ ꯆꯦꯛꯁꯤꯟꯒꯗꯕꯅꯤ ꯍꯥꯏꯅ ꯏꯆꯦꯅ ꯑꯩꯉꯣꯟꯗꯁꯨ ꯏꯇꯠ ꯇꯠꯇꯅ ꯍꯥꯏ꯫ ꯃꯁꯤꯗꯒꯤ ꯑꯩ ꯑꯩꯒ ꯍꯥꯟꯅ ꯈꯪꯅꯕ ꯅꯨꯄꯥꯁꯤꯗ ꯋꯥꯈꯜ ꯑꯔꯦꯞꯄ ꯊꯝꯃꯝꯕꯗꯣ ꯑꯩ ꯊꯝꯂꯔꯣꯏ ꯍꯥꯏꯅ ꯆꯞ ꯌꯨꯡꯅ ꯈꯜꯂꯦ꯫ ꯏꯟꯈꯠꯂꯛꯄ ꯃꯇꯝꯒꯤ ꯄꯪꯀꯣꯏ ꯀꯣꯏꯔꯒ ꯀꯣꯟꯅ ꯑꯐꯕ ꯅꯨꯄꯥ, ꯑꯩꯕꯨ ꯅꯨꯡꯁꯤꯕꯤꯕ ꯑꯃꯗ ꯀꯣꯛ ꯂꯩꯔ ꯂꯣꯏꯔꯦꯅ ꯋꯥꯈꯜꯁꯤꯗ ꯆꯞ ꯌꯨꯡꯅ ꯈꯟꯈꯤ꯫ ꯃꯇꯝ ꯑꯗꯨꯗ ꯅꯣꯡꯃ ꯂꯝꯕꯤꯗ ꯑꯩꯒ ꯏꯃꯥꯟꯅꯕꯤ ꯑꯃꯒ ꯀꯣꯁꯃꯦꯇꯤꯛꯇꯒꯤ ꯀꯦꯅꯕ ꯄꯣꯠꯆꯩ ꯈꯔ ꯂꯩꯔꯨꯁꯦ ꯍꯥꯏꯗꯨꯅ ꯊꯣꯛꯂꯛꯄꯅꯤ꯫ ꯃꯇꯝꯁꯦ ꯅꯨꯃꯤꯗꯥꯡꯋꯥꯏꯔꯝ ꯑꯣꯏꯁꯤꯜꯂꯛꯑꯦ꯫ ꯃꯁꯤꯗ ꯅꯨꯄꯥ ꯑꯅꯤꯈꯛ ꯒꯥꯔꯤ ꯃꯆꯥꯗ ꯑꯩꯈꯣꯏꯒꯤ ꯏꯇꯨꯡꯗ ꯀꯣꯏꯏꯟ ꯏꯟꯅꯔꯛꯑꯦ꯫ ꯑꯗꯨꯒ ꯅꯨꯄꯥ ꯑꯃ ꯀꯨꯝꯊꯔꯒ, "ꯑꯩꯒꯤ ꯐꯣꯟ ꯅꯝꯕꯔ ꯄꯤꯔꯛꯑꯣ, ꯈꯪꯅꯁꯦꯅ" ꯑꯗꯨꯝ ꯇꯧ ꯂꯩ꯫ ꯅꯨꯄꯥꯁꯦ ꯈꯔꯁꯨ ꯑꯅꯝ ꯑꯗꯨꯝ ꯀꯜꯂꯦ꯫ ꯑꯗꯨꯒꯗꯤ ꯑꯩꯗꯤ ꯃꯥꯒꯤ ꯑꯣꯏꯔꯕꯣꯏ ꯅꯤꯡꯉꯒ ꯃꯥꯒꯤ ꯑꯣꯏꯔꯝꯗ꯭ꯔꯦ, ꯃꯃꯥꯟꯅꯕꯒꯤ ꯑꯣꯏꯔꯝꯃꯦ꯫ ꯑꯩ ꯂꯩꯍꯧꯕ ꯅꯨꯄꯥ ꯑꯃꯁꯤꯗ ꯌꯦꯡꯕ ꯃꯇꯝꯗ ꯒꯥꯔꯤꯗꯣ ꯏꯜꯂꯒ ꯂꯥꯛꯑꯝꯕꯗꯒꯤ ꯑꯩꯅ ꯐꯠ ꯌꯦꯡꯁꯤꯜꯂꯨꯕꯗ ꯃꯥꯗꯣ ꯏꯀꯥꯏꯔ ꯃꯥꯜꯂꯦ꯫ ꯃꯃꯥꯏꯗꯣ ꯑꯗꯨꯃꯛ ꯂꯩꯊꯣꯛꯈ꯭ꯔꯦ꯫ ꯑꯩꯁꯨ ꯂꯩꯁꯥꯕꯤ ꯄꯨꯟꯁꯤꯅꯤ, ꯄꯪꯀꯣꯏ ꯀꯣꯏꯔ ꯂꯣꯏꯔꯦꯅ ꯑꯩꯒꯤ ꯅꯝꯕꯔꯁꯦ ꯑꯗꯨꯝ ꯄꯤꯈ꯭ꯔꯦ꯫ ꯃꯥ ꯅꯨꯃꯤꯠꯁꯤꯒꯤ ꯅꯨꯃꯤꯗꯥꯡꯒꯤ ꯄꯨꯡ 8 ꯈꯔ ꯍꯦꯜꯂꯛꯄ ꯁ꯭ꯋꯥꯏꯗ ꯃꯦꯁꯦꯖ ꯑꯃ ꯊꯥꯔꯛꯑꯦ, "ꯇꯨꯝꯃꯕꯣꯅ?" ꯑꯩꯁꯨ ꯑꯍꯥꯟꯕ ꯑꯅꯧꯕ ꯈꯪꯅꯕ ꯅꯨꯄꯥꯒ ꯑꯣꯏꯕꯒ ꯃꯦꯁꯦꯖ ꯑꯗꯨꯝ ꯃꯥꯒ ꯊꯥꯅꯔꯒ ꯂꯩ꯫ ꯅꯨꯄꯥ ꯑꯃꯗꯨꯗꯅ "ꯉꯁꯤꯗꯤ ꯇꯨꯝꯅꯤꯡꯉꯦ, ꯇꯨꯝꯃꯒꯦ" ꯍꯥꯏꯔꯒ ꯑꯗꯨꯝ ꯍꯥꯏꯁꯤꯟꯅꯔꯦ꯫ ꯑꯗꯨꯁꯨ ꯌꯥꯝ ꯀꯨꯏꯅꯒ ꯊꯥꯅꯗꯦ꯫ ꯃꯥꯅ ꯉꯥꯏꯍꯥꯛ ꯊꯥꯅꯔꯕ ꯃꯇꯨꯡ, "ꯇꯨꯝꯃꯣꯀꯣ, ꯑꯩꯁꯨ ꯇꯨꯝꯃꯒꯦꯅ, ꯒꯨꯗ ꯅꯥꯏꯠ" ꯍꯥꯏꯅ ꯁꯠ ꯂꯥꯎꯅ ꯍꯥꯏꯖꯤꯜꯂꯛꯑꯦ꯫ ꯑꯗꯨꯒ ꯑꯃꯅ, "ꯑꯩꯁꯦ ꯋꯥꯔꯤ ꯁꯥꯟꯅꯕꯗꯒꯤ ꯃꯦꯁꯦꯖ ꯊꯥꯅꯕꯅ ꯍꯦꯟꯅ ꯄꯥꯝꯃꯦ꯫ ꯃꯦꯁꯦꯖ ꯊꯥꯅꯕꯒꯤ ꯕꯤꯠꯁꯨ ꯂꯩꯈꯠꯂꯛꯄ ꯃꯇꯝꯅꯦ" ꯃꯥꯅ ꯍꯥꯏꯔꯛꯏꯁꯦ꯫ ꯑꯩꯁꯨ ꯍꯣꯏꯅ ꯍꯥꯏ꯫ ꯀꯔꯤꯕꯨꯗꯤ ꯍꯥꯏꯔꯨꯅꯤ? ꯃꯥꯅ ꯇꯨꯝꯃꯒꯦ ꯍꯥꯏꯔꯛꯑꯕꯅꯤꯅ ꯑꯩꯁꯨ ꯑꯗꯨꯝ ꯀꯩꯁꯨ ꯍꯥꯏꯗ꯭ꯔꯦ꯫ ꯃꯥꯁꯦ ꯑꯩꯉꯣꯟꯗ ꯃꯦꯁꯦꯖ ꯇꯣꯏꯅ ꯊꯥꯔꯛꯑꯣꯏ꯫ ꯅꯣꯡꯃꯒꯤ ꯉꯥꯏꯍꯥꯛ ꯉꯥꯏꯍꯥꯛꯇꯪꯅꯤ꯫ ꯅꯣꯡꯃꯗꯤ ꯃꯥꯅ ꯃꯣꯏꯒꯤ ꯏꯃꯨꯡꯒꯤ ꯋꯥꯔꯤ ꯄꯨꯝꯕ ꯑꯩꯉꯣꯟꯗ ꯂꯤꯔꯛꯈꯤ꯫ ꯃꯥꯒꯤ ꯃꯄꯥꯗꯣ ꯌꯨ ꯊꯛꯑꯒ ꯈꯔ ꯉꯥꯎꯁꯤꯟꯅꯩ꯫ ꯏꯃꯥꯅ ꯑꯦꯟꯁꯥꯡ ꯅꯥꯄꯤ ꯇꯦꯛꯑꯒ ꯃꯣꯏꯒꯤ ꯀꯩꯊꯦꯜ ꯃꯆꯥꯗ ꯐꯝꯃꯦ꯫ ꯃꯗꯨꯅ ꯏꯃꯨꯡꯁꯦ ꯄꯨꯔꯤꯅꯤ꯫ ꯑꯩꯁꯨ ꯂꯥꯏꯔꯤꯛ ꯇꯝꯅ ꯇꯝꯅ ꯆꯦꯛ ꯁꯨꯕꯁꯨ ꯆꯠꯂꯦꯅ ꯑꯩꯉꯣꯟꯗ ꯍꯥꯏ꯫ ꯃꯥꯁꯦ ꯊꯃꯣꯏꯁꯨ ꯌꯥꯝ ꯁꯦꯡꯉꯦ꯫ ꯃꯥꯒꯤ ꯋꯥꯔꯤꯁꯤ ꯑꯩ ꯇꯥꯔꯨꯕ ꯃꯇꯝꯗ ꯇꯁꯦꯡꯅ ꯑꯩ ꯅꯨꯡꯉꯥꯏꯇꯦ꯫ ꯃꯆꯟꯅꯨꯄꯤ ꯑꯅꯤ ꯑꯃꯒ ꯃꯅꯥꯎꯅꯨꯄꯥ ꯑꯃꯒ ꯑꯣꯏꯔ ꯃꯥꯜꯂꯦ꯫ ꯑꯗꯨꯒ ꯃꯥꯅꯁꯨ ꯑꯍꯟꯅꯤ꯫ ꯑꯩꯅ ꯈꯜꯂꯦ, "ꯑꯁ, ꯑꯩꯅ ꯀꯣꯏꯕ ꯅꯨꯄꯥ ꯑꯅꯤꯃꯛꯁꯦ ꯃꯆꯤꯟ ꯃꯅꯥꯎꯗ ꯑꯍꯟ ꯉꯥꯛꯇ ꯑꯣꯏ꯫" ꯃꯇꯝꯗꯨꯗ ꯏꯃꯥꯅ ꯑꯩꯉꯣꯟꯗ ꯇꯠꯇꯅ ꯍꯥꯏꯕ ꯋꯥꯍꯩ ꯈꯔ ꯑꯗꯨꯝ ꯑꯩ ꯅꯤꯡꯁꯤꯡꯉ ꯂꯩ꯫ "ꯏꯕꯦꯝꯃ, ꯅꯣꯏ ꯅꯨꯄꯥ ꯑꯍꯟꯗꯗꯤ ꯌꯨꯝ ꯄꯥꯟꯒꯅꯨ꯫ ꯅꯨꯄꯥ ꯑꯍꯟꯗꯤ ꯏꯃꯨꯡꯒꯤ ꯃꯥꯅ ꯂꯣꯏꯅ ꯄꯨꯅꯤ, ꯃꯅꯥꯁꯨ ꯊꯥꯔꯣꯏ꯫ ꯑꯗꯨꯒ ꯋꯥ ꯉꯥꯡꯕꯁꯨ ꯅꯨꯄꯥ ꯑꯍꯟꯗꯤ ꯉꯝꯗꯕꯅꯤ, ꯃꯤꯉꯝꯗꯕꯅꯤ꯫ ꯉꯥꯡꯒꯗꯕ ꯃꯇꯝꯗꯅ ꯉꯥꯡꯉꯣꯏ, ꯉꯥꯡꯉꯣꯏꯗꯕ ꯃꯇꯝꯗꯅ ꯉꯥꯡꯅꯤ꯫ ꯏꯃꯥ ꯄꯦꯜꯂꯦ, ꯅꯣꯏ ꯅꯨꯄꯥ ꯑꯍꯟꯗꯗꯤ ꯌꯨꯝ ꯄꯥꯟꯒꯅꯨꯅ" ꯑꯗꯨꯝ ꯏꯇꯠ ꯇꯠꯇꯅ ꯍꯥꯏ꯫ ꯑꯩꯅ ꯈꯜꯂꯦ, "ꯏꯃꯥꯅ ꯄꯥꯝꯖꯗꯕꯁꯤꯅ ꯍꯦꯜꯂꯦ ꯊꯨꯡꯕꯁꯦ" ꯍꯥꯏꯅ꯫ ꯑꯁꯨꯝꯅ ꯑꯀꯣꯟꯕꯒꯤ ꯅꯨꯄꯥꯁꯤꯒ ꯑꯩꯒ ꯉꯥꯏꯍꯥꯛ ꯉꯥꯏꯍꯥꯛꯇꯪ ꯃꯦꯁꯦꯖ ꯊꯥꯅꯩ꯫ ꯑꯗꯨꯒ ꯃꯥꯅ, "ꯅꯪ ꯊꯕꯛ ꯇꯧꯖꯔꯣ, ꯀꯣꯟꯅ ꯊꯥꯅꯁꯤꯅ" ꯍꯦꯛꯇ ꯍꯥꯏ꯫ ꯃꯁꯤꯗꯒꯤ ꯑꯩꯅ ꯈꯜꯂꯦ, ꯃꯥꯒꯤꯁꯦ ꯑꯩ ꯅꯨꯡꯁꯤꯕ ꯅꯠꯇꯦ, ꯅꯨꯡꯁꯤꯔꯒꯕꯨ ꯁꯨꯃꯥꯏꯅ ꯇꯧꯕ ꯍꯧꯅꯗꯦꯅ ꯑꯗꯨꯝ ꯈꯜꯂꯦ꯫ ꯈꯟꯐꯝꯁꯨ ꯊꯣꯛꯄꯅꯦ꯫ ꯑꯍꯥꯟꯕ ꯅꯨꯄꯥꯗꯨꯗꯤ ꯉꯥꯏꯍꯥꯛ ꯂꯩꯇꯅ ꯐꯣꯟ ꯇꯧꯔꯛꯏ꯫ ꯎꯅꯕꯁꯨ ꯃꯔꯛ ꯃꯔꯛꯇ ꯑꯗꯨꯝ ꯂꯥꯛꯏ꯫ ꯐꯣꯟꯁꯤꯁꯨ ꯄꯨꯡ 24 ꯐꯥꯎ ꯄꯥꯏꯔꯒ ꯂꯩꯌꯨ ꯍꯥꯏꯕ ꯌꯥꯎꯏ꯫ ꯑꯩꯅ ꯌꯥꯗꯕꯒꯤ ꯋꯥꯅꯤ꯫ ꯑꯗꯨꯕꯨ ꯃꯥꯗꯤ ꯃꯤꯅꯠ 5 ꯐꯥꯅ ꯃꯦꯁꯦꯖ ꯊꯥꯅꯁꯦ ꯌꯥꯗꯦ꯫ ꯅꯣꯡꯃ ꯃꯥꯁꯦ ꯑꯩ ꯀꯣꯂꯦꯖ ꯆꯠꯇꯣꯏꯔꯥ, ꯃꯥ ꯑꯩ ꯎꯅꯕ ꯂꯥꯛꯀꯦꯅ ꯍꯥꯏ꯫ ꯑꯩꯁꯨ "ꯍꯣꯏ, ꯌꯥꯏꯌꯦ, ꯎꯅꯁꯦꯅ" ꯍꯥꯏꯈ꯭ꯔꯦ꯫ ꯃꯥꯁꯦ ꯑꯩꯅꯁꯨ ꯈꯔ ꯃꯥꯒꯤ ꯃꯁꯛꯇ ꯄꯥꯝꯖꯔꯨꯕ ꯍꯥꯏꯕꯗꯣ ꯊꯣꯛꯂꯦ꯫ ꯍꯥꯟꯅꯒꯤ ꯅꯨꯄꯥꯁꯤꯗꯤ ꯃꯁꯛꯇꯤ ꯐꯖꯗꯦ꯫ ꯑꯩ ꯃꯥ ꯂꯥꯛꯀꯅꯤ ꯍꯥꯏꯕꯗꯨꯗ ꯃꯤꯍꯨꯟꯀꯁꯦ ꯑꯥ ꯌꯧꯋꯦ꯫ ꯑꯩ ꯀꯣꯂꯦꯖ ꯆꯠꯂꯦ꯫ ꯑꯩ ꯃꯥ ꯃꯦꯁꯦꯖ ꯊꯥꯔꯛꯄ꯭ꯔꯥ ꯉꯥꯏꯍꯥꯛ ꯌꯦꯡꯉꯝꯃꯦ꯫ ꯊꯥꯔꯛꯇꯕꯗꯨꯗ ꯐꯣꯟꯁꯦ ꯁꯥꯏꯂꯦꯟ ꯊꯝꯖꯤꯜꯂꯒ ꯕꯦꯒꯇ ꯍꯥꯞꯆꯤꯜꯂꯦ꯫ ꯑꯩ ꯑꯩꯒꯤ ꯁꯕꯖꯦꯛꯀꯤ ꯌꯥꯎꯕ ꯂꯣꯏꯔꯝꯂꯒ ꯊꯣꯛꯂꯛꯄ ꯃꯇꯝꯗ ꯐꯣꯟꯁꯦ ꯕꯦꯒꯇꯒꯤ ꯂꯧꯊꯣꯛꯄꯒ ꯍꯥꯟꯅ ꯈꯪꯅꯕ ꯅꯨꯄꯥꯗꯣ ꯐꯣꯟ ꯇꯧꯔꯛ ꯂꯩꯔꯝꯃꯦ꯫ ꯑꯩꯁꯨ ꯐꯣꯟꯗꯣ ꯁꯠ ꯂꯥꯎ ꯄꯥꯏꯈꯠꯂꯦ꯫ ꯑꯗꯨꯒ ꯃꯥꯒ ꯋꯥꯔꯤ ꯁꯥꯟꯅ ꯁꯥꯟꯅꯅ ꯑꯗꯨꯝ ꯌꯨꯝꯗ ꯍꯜꯂꯛꯑꯦ꯫ ꯑꯗꯨꯕꯨ ꯊꯋꯥꯏꯗꯤ ꯅꯨꯡꯉꯥꯏꯇꯦ꯫ ꯑꯀꯣꯟꯕ ꯈꯪꯅꯕ ꯅꯨꯄꯥꯗꯣ ꯃꯥ ꯎꯅꯅꯤ ꯈꯟꯅ ꯑꯩ ꯂꯥꯛꯄꯅꯦ꯫ ꯑꯗꯨꯒꯗꯤ ꯃꯥꯅ ꯀꯩꯁꯨ ꯍꯥꯏꯔꯛꯇꯕ ꯑꯗꯨꯗ ꯑꯩꯁꯨ ꯏꯀꯥꯏꯗꯅ ꯀꯩꯁꯨ ꯍꯥꯏꯗ꯭ꯔꯦ꯫ ꯑꯩꯅ ꯐꯣꯟꯗꯣ ꯇꯧꯒꯗꯕꯁꯨ ꯈꯪꯅꯕ ꯀꯨꯏꯗ꯭ꯔꯤꯕꯒꯤ ꯍꯥꯟꯅ ꯃꯦꯁꯦꯖ ꯊꯥꯕ, ꯀꯣꯜ ꯇꯧꯕꯗꯣ ꯏꯀꯥꯏꯖꯩ꯫ ꯑꯗꯨꯅꯁꯨꯅꯤ꯫ ꯑꯗꯨꯒ ꯑꯃꯅ, ꯑꯩꯅ ꯄꯥꯝꯖꯗꯕ, ꯊꯃꯣꯏꯅ ꯈꯣꯏꯗꯥꯗꯕ, ꯃꯇꯝ ꯂꯦꯟꯕ ꯅꯨꯄꯥ ꯑꯣꯏꯔꯗꯤ ꯑꯩꯅ ꯐꯣꯟ ꯇꯧꯁꯤꯟꯕꯗ ꯀꯔꯤꯁꯨ ꯈꯜꯂꯣꯏꯗꯕꯅꯤ꯫ ꯑꯗꯨꯕꯨ ꯑꯩꯅꯁꯨ ꯃꯥꯕꯨ ꯍꯦꯛ ꯎꯕ ꯃꯇꯝꯗ ꯑꯗꯨꯝ ꯄꯥꯝꯖꯔꯨꯔꯦ꯫ ꯑꯩ ꯌꯨꯝ ꯌꯧꯔꯦ꯫ ꯑꯍꯥꯟꯕ ꯅꯨꯄꯥꯁꯤꯒ ꯉꯥꯏꯍꯥꯛ ꯋꯥꯔꯤ ꯁꯥꯟꯅꯔꯒ ꯐꯣꯟ ꯑꯗꯨꯝ ꯊꯝꯅꯔꯦ꯫ ꯃꯇꯝ ꯑꯁꯤꯗ ꯐꯣꯟ ꯊꯝꯈꯤꯕꯒ ꯃꯥꯒꯤ ꯃꯦꯁꯦꯖ ꯂꯥꯛꯑꯦ꯫ ꯃꯌꯥꯝꯅ ꯒ꯭ꯌꯥꯟ ꯇꯥꯅꯕ ꯑꯍꯥꯟꯕ ꯅꯨꯄꯥꯁꯤꯅ ꯗꯥ ꯕꯤꯀꯥꯁ ꯍꯥꯏꯔꯒꯦ, ꯑꯗꯨꯒ ꯑꯀꯣꯟꯕ ꯅꯨꯄꯥꯁꯤꯅ ꯌꯥꯏꯃꯅ ꯍꯦꯛꯇ ꯍꯥꯏꯔꯒꯦ꯫ ꯌꯥꯏꯃꯁꯦ ꯑꯩꯉꯣꯟꯗ ꯃꯦꯁꯦꯖ ꯊꯥꯔꯛꯑꯦ, "ꯅꯪ ꯌꯨꯝ ꯌꯧꯔꯕꯣꯅ?" ꯑꯩꯁꯨ "ꯎꯝ, ꯌꯧꯔꯦꯅ" ꯃꯦꯁꯦꯖꯇꯣ ꯍꯜꯂꯦ꯫ ꯃꯇꯝꯁꯤꯗ ꯃꯥꯅ, "ꯑꯩ ꯅꯣꯏ ꯀꯣꯂꯦꯖꯇ ꯂꯩꯌꯦ, ꯅꯪꯅ ꯆꯠꯈꯤꯕꯗꯣ ꯑꯩ ꯎꯏ, ꯑꯗꯣ ꯅꯣꯏꯔꯣꯝꯗ ꯑꯣꯏꯅ ꯑꯩ ꯂꯥꯛꯑꯣꯔꯥ?" ꯍꯥꯏ꯫ ꯑꯩ ꯃꯥꯅ ꯑꯗꯨꯃꯥꯏꯅ ꯍꯥꯏꯔꯛꯄꯗꯣ ꯍꯔꯥꯎꯖꯩ꯫ "ꯎꯝ, ꯂꯥꯛꯑꯣꯅ" ꯍꯜꯂꯦ꯫ ꯃꯇꯝꯁꯤꯗ ꯃꯥꯅ, "ꯍꯣꯏ, ꯑꯗꯨꯗꯤ ꯑꯩ ꯉꯥꯏꯍꯥꯛ ꯂꯩꯔꯒ ꯍꯥꯏꯔꯛꯀꯦ" ꯍꯥꯏꯕꯗꯒꯤ ꯑꯩꯁꯨ ꯃꯈꯥ ꯇꯥꯅ ꯃꯦꯁꯦꯖꯇꯣ ꯑꯗꯨꯃꯛ ꯍꯟꯗ꯭ꯔꯦ꯫ ꯑꯗꯨꯒꯗꯤ ꯉꯥꯏꯍꯥꯛ ꯂꯩꯔꯒ ꯂꯥꯛꯄꯗꯣ ꯐꯔꯛ ꯇꯥꯔꯦ꯫ ꯃꯃꯥꯟꯅꯕꯅ ꯊꯦꯡꯉꯅꯤ, ꯆꯠꯂꯁꯦꯅ ꯍꯥꯏ꯫ ꯌꯨꯝꯒ ꯈꯔ ꯂꯥꯞꯄꯅꯤꯅ "ꯉꯁꯤꯒꯤꯗꯤ ꯍꯜꯂꯒꯦ, ꯀꯣꯟꯅ ꯑꯃꯨꯛ ꯂꯥꯛꯀꯦ, ꯁꯥꯎꯅꯨꯀꯣ" ꯍꯥꯏꯔꯒ ꯃꯦꯁꯦꯖꯇꯣ ꯊꯥꯔꯛꯑꯝꯃꯦ꯫ ꯑꯗꯨꯁꯨ ꯑꯇꯩꯒꯤ ꯑꯣꯏꯔꯝꯗ꯭ꯔꯦ꯫ ꯃꯃꯥꯟꯅꯕꯗꯣ ꯊꯕꯛ ꯑꯃ ꯆꯠꯀꯗꯕ ꯂꯩꯕ ꯖꯥꯠꯅꯤ꯫ ꯂꯝꯕꯤꯁꯨ ꯄꯨꯟꯕꯒꯤ ꯃꯥꯅ ꯆꯠꯃꯤꯟꯅꯁꯦꯅ ꯍꯧꯔꯨꯔꯕ ꯖꯥꯠꯅꯤ꯫ ꯑꯗꯨꯒꯗꯤ ꯃꯃꯥꯟꯅꯕꯅ ꯃꯥꯁꯦ ꯑꯩ ꯎꯅꯔꯝꯃꯣꯅ ꯊꯝꯃꯒ ꯃꯃꯥꯟꯅꯕꯗꯨꯅ ꯊꯕꯛ ꯆꯠꯈꯤꯕ ꯖꯥꯠꯅꯤ꯫ ꯑꯗꯨꯒ ꯑꯩꯅ ꯐꯣꯟ ꯋꯥꯔꯤ ꯁꯥꯟꯅ ꯆꯠꯈꯤꯕꯗꯣ ꯃꯗꯨ ꯎꯕ ꯃꯇꯝꯗ ꯃꯥꯗꯤ ꯏꯀꯥꯏꯗꯅ ꯑꯩꯕꯨ ꯀꯧꯕ ꯈꯥꯝꯕ ꯉꯝꯗꯕ ꯑꯣꯏꯔꯝꯃꯦ꯫ ꯑꯗꯨꯒꯗꯤ ꯃꯤꯒꯤ ꯒꯥꯔꯤꯗ ꯂꯥꯛꯄꯅꯤꯅ ꯃꯃꯥꯟꯅꯕꯅ ꯊꯦꯡꯉꯦ ꯆꯠꯂꯁꯦ ꯍꯥꯏꯕꯗꯣ ꯃꯗꯨꯒꯤ ꯎꯄꯥꯏ ꯂꯩꯇꯕꯒꯤ ꯆꯠꯄ ꯑꯣꯏꯔꯝꯃꯦ꯫ ꯑꯩ ꯃꯗꯨ ꯈꯪꯉꯛꯄ ꯃꯤꯀꯨꯞꯇ ꯇꯁꯦꯡꯅ ꯅꯨꯡꯉꯥꯏꯇꯦ꯫ ꯑꯩꯁꯨ ꯃꯇꯝ ꯑꯗꯨꯗꯗꯤ ꯃꯥꯅ ꯑꯗꯨꯝꯅ ꯍꯥꯏꯔꯛꯄꯗꯣ ꯈꯔ ꯁꯥꯎꯅꯤꯡꯉꯦ꯫ ꯀꯩꯁꯨꯝꯇ ꯍꯥꯏꯗ꯭ꯔꯦ꯫ ꯑꯗꯨꯕꯨ ꯁꯣꯝꯗꯅ ꯗꯥ ꯕꯤꯀꯥꯁꯅ ꯑꯩꯁꯦ ꯈꯔ ꯆꯤꯡꯅꯕ ꯖꯥꯠꯅꯤ꯫ ꯅꯨꯄꯥ ꯑꯇꯣꯞꯄ ꯀꯣꯏꯔꯝꯅꯦ ꯍꯥꯏꯕ ꯃꯥꯒꯤ ꯋꯥꯈꯟꯗ ꯈꯜꯂꯛꯄ ꯖꯥꯠꯅꯤ꯫ ꯃꯥ ꯈꯨꯗꯛꯇ ꯂꯥꯛꯑꯦ, ꯑꯗꯨꯒ ꯊꯣꯛꯂꯛꯑꯣꯅ ꯍꯥꯏꯕꯗꯒꯤ ꯑꯩ ꯊꯣꯛꯑꯦ꯫ ꯑꯗꯨꯒꯗꯤ ꯃꯥꯅ ꯑꯩꯒꯤ ꯐꯣꯟꯁꯦ ꯈꯨꯠꯇꯒꯤ ꯃꯨꯜꯂꯒ ꯌꯦꯡꯈ꯭ꯔꯦ꯫ ꯃꯥꯁꯨ ꯈꯪꯈ꯭ꯔꯦ ꯑꯩ ꯑꯇꯣꯞꯄ ꯅꯨꯄꯥ ꯀꯣꯏ, ꯑꯗꯨꯒ ꯑꯇꯣꯞꯄ ꯅꯨꯄꯥ ꯑꯃꯁꯤꯒ ꯃꯦꯁꯦꯖ ꯊꯥꯅꯩ ꯍꯥꯏꯕꯁꯦ ꯃꯥꯁꯨ ꯎꯈ꯭ꯔꯦ꯫ ꯅꯨꯃꯤꯠꯇꯣ ꯃꯥ ꯌꯥꯝ ꯀꯞꯄꯦ꯫ ꯑꯩꯅ ꯅꯪꯕꯨ ꯑꯁꯨꯛ ꯅꯨꯡꯁꯤꯔꯒ ꯐꯥꯖꯔꯒ ꯅꯪꯅ ꯑꯩꯉꯣꯟꯗ ꯃꯤꯅꯝꯕ ꯍꯥꯏꯗꯅ ꯃꯥ ꯑꯗꯨꯝ ꯀꯞꯄꯒ ꯂꯩ꯫ ꯑꯩ ꯃꯥꯒꯤ ꯃꯇꯧꯗꯣ ꯑꯃꯨꯛꯁꯨ ꯄꯥꯈꯠꯂꯦ꯫ ꯃꯤꯅꯁꯨ ꯎꯔꯗꯤ ꯋꯥꯈꯜ ꯑꯃ ꯈꯜꯂꯅꯤꯅ ꯑꯩ ꯁꯣꯏꯈ꯭ꯔꯦ, ꯅꯪ ꯑꯩꯉꯣꯟꯗ ꯁꯥꯎꯔꯅꯣꯅ ꯑꯩ ꯃꯥꯕꯨ ꯊꯦꯝꯃꯦ꯫ ꯑꯗꯨꯒꯗꯤ ꯃꯥ ꯑꯩꯒꯤ ꯐꯣꯟꯗꯨ ꯄꯨꯔꯒ ꯑꯩꯉꯣꯟꯗ ꯍꯟꯅ ꯐꯥꯎ ꯌꯦꯡꯂꯝꯗꯅ ꯑꯩꯉꯣꯟꯗ ꯁꯥꯎꯔꯒ ꯒꯥꯔꯤꯗꯣ ꯑꯗꯨꯝ ꯊꯧꯈ꯭ꯔꯦ꯫ ꯑꯩꯗꯤ ꯁꯣꯝꯗ ꯄꯥꯈꯠꯂꯦ꯫ ꯗꯥ ꯕꯤꯀꯥꯁꯅ ꯀꯔꯤ ꯈꯜꯂꯝꯅꯤ? ꯌꯥꯏꯃꯗ ꯀꯩꯒꯨꯝꯕ ꯃꯥꯅ ꯐꯣꯟ ꯇꯧꯔꯨꯔꯒ ꯉꯥꯡꯉꯨꯔꯒꯅ ꯀꯃꯥꯏ ꯇꯧꯕ? ꯃꯁꯤ ꯈꯟꯕ ꯃꯇꯝꯗ ꯑꯩ ꯇꯧꯐꯝ ꯈꯪꯗ꯭ꯔꯦ꯫ ꯑꯩ ꯈꯨꯗꯛꯇꯨꯗ ꯏꯃꯥꯟꯅꯕꯤ ꯑꯃꯒꯤ ꯐꯣꯟꯗꯒꯤ ꯗꯥ ꯕꯤꯀꯥꯁꯇ ꯇꯧꯋꯦ, ꯑꯗꯨꯕꯨ ꯄꯥꯏꯔꯛꯇꯦ꯫ ꯌꯥꯏꯃꯒꯤ ꯅꯝꯕꯔꯗꯤ ꯆꯤꯟꯐꯥ ꯄꯨꯗꯦ꯫ ꯑꯩꯅ ꯁꯨꯝ ꯇꯧꯁꯤꯟꯕꯗꯒꯤ ꯃꯥ ꯀꯣꯟꯅꯊꯪꯗ ꯄꯥꯏꯔꯛꯑꯦ꯫ ꯃꯥꯁꯨ ꯈꯪꯉꯕ ꯖꯥꯠꯅꯤ ꯑꯩ ꯑꯣꯏꯔꯝꯅꯤ ꯍꯥꯏꯕꯁꯦ꯫ ꯑꯩꯉꯣꯟꯗ ꯃꯥꯅ ꯊꯤꯅ ꯉꯥꯡꯉꯛꯑꯦ꯫ ꯃꯁꯤꯗꯒꯤ ꯑꯩ ꯃꯉꯣꯟꯗ ꯂꯥꯜꯂꯦ, ꯐꯣꯟꯗꯣ ꯑꯝꯇ ꯊꯤꯜꯂꯛꯑꯣ, ꯅꯨꯄꯥꯗꯨꯗ ꯅꯪ ꯐꯣꯟ ꯇꯧꯔꯨꯅꯣ, ꯄꯨꯝꯅꯃꯛꯁꯦ ꯑꯩꯅ ꯁꯣꯏꯕꯅꯦ, ꯑꯩ ꯐꯖꯅ ꯍꯥꯏꯒꯦꯅ ꯍꯥꯏꯕꯗ ꯃꯥ ꯌꯥꯝꯅ ꯁꯥꯎꯅ ꯑꯁꯨꯝꯅ ꯍꯥꯏ, "ꯃꯗꯣ ꯅꯪꯒꯤ ꯅꯊꯧ ꯅꯠꯇꯦ, ꯉꯁꯤꯗꯒꯤ ꯅꯪꯁꯨ ꯑꯩꯕꯨ ꯁꯤꯈ꯭ꯔꯦꯅ ꯈꯜꯂꯣꯅ" ꯇꯧꯔꯛꯑꯦ꯫ ꯑꯁ, ꯑꯩ ꯅꯨꯃꯤꯠꯇꯣ ꯇꯧꯐꯝꯒ ꯈꯪꯗꯦ꯫ ꯏꯆꯦꯒꯤ ꯐꯣꯟꯗꯒꯤ ꯗꯥ ꯕꯤꯀꯥꯁꯀ ꯑꯩꯒ ꯋꯥꯔꯤ ꯁꯥꯟꯅꯩ꯫ ꯅꯨꯃꯤꯠꯇꯣ ꯃꯥ ꯌꯥꯝ ꯀꯞꯈꯤ꯫ ꯑꯩ ꯃꯥ ꯊꯦꯝꯅꯕꯗ ꯑꯋꯥꯕ ꯑꯃ ꯑꯣꯏꯈꯤ꯫ ꯑꯩꯁꯨ ꯃꯥꯕꯨ ꯀꯨꯏꯅꯒ ꯅꯨꯡꯁꯤꯅꯔꯛꯄ ꯑꯣꯏꯕꯅꯤꯅ ꯑꯩꯁꯨ ꯃꯥꯕꯨ ꯊꯥꯗꯣꯛꯄꯗꯤ ꯉꯝꯗꯦ꯫ ꯅꯨꯃꯤꯠꯁꯤꯒꯤ ꯅꯣꯡꯉꯥꯜꯂꯒ ꯑꯌꯨꯛꯀꯤ ꯄꯨꯡ 10 ꯈꯔ ꯍꯦꯜꯂꯛꯄ ꯃꯇꯝꯁꯤꯗ ꯃꯥ ꯂꯥꯛꯑꯦ꯫ ꯑꯝꯇ ꯊꯣꯛꯂꯛꯑꯣꯅ ꯍꯥꯏꯔꯛꯄꯗꯒꯤ ꯑꯩ ꯊꯣꯛꯑꯦ꯫ ꯑꯩ ꯃꯥꯒꯤ ꯃꯥꯏꯊꯣꯡ ꯎꯕꯗ ꯃꯥ ꯃꯊ꯭ꯋꯥꯏ ꯅꯨꯡꯉꯥꯏꯇ꯭ꯔꯦ ꯍꯥꯏꯕ ꯑꯩꯁꯨ ꯈꯪꯉꯦ꯫ ꯑꯩꯁꯨ ꯃꯥꯒꯤ ꯃꯇꯧꯗꯣ ꯎꯕ ꯃꯇꯝꯗ ꯅꯨꯡꯉꯥꯏꯇꯕꯁꯨ ꯐꯥꯎꯏ꯫ ꯃꯥ ꯑꯩꯉꯣꯟꯗ ꯌꯥꯝꯅ ꯇꯞꯅ ꯑꯩꯉꯣꯟꯗ ꯌꯦꯡꯕꯣꯏ ꯌꯦꯡꯗꯕꯣꯏ ꯇꯧꯔꯒ, "ꯁꯦ, ꯅꯪꯒꯤ ꯐꯣꯟ꯫ ꯑꯩꯁꯨ ꯉꯁꯤꯗꯒꯤ ꯅꯪꯉꯣꯟꯗ ꯌꯦꯠꯂꯔꯣꯏ꯫ ꯅꯪꯒꯤ ꯑꯄꯥꯝꯕ ꯑꯗꯨꯝ ꯇꯧꯔꯣ꯫ ꯑꯗꯨꯕꯨ ꯑꯁ꯭ꯋꯥꯏꯐꯥꯎ ꯆꯠꯂꯒ ꯏꯕꯥꯅꯤ ꯑꯔꯣꯏꯕ ꯑꯣꯏꯅ ꯋꯥꯔꯤ ꯑꯝꯇ ꯁꯥꯟꯅꯁꯦ꯫ ꯑꯩ ꯅꯪꯉꯣꯟꯗ ꯍꯥꯏꯅꯤꯡꯕ ꯋꯥ ꯑꯃꯈꯛ ꯂꯩ꯫ ꯁꯤꯗꯗꯤ ꯅꯨꯡꯉꯥꯏꯗꯧ ꯃꯥꯟꯗꯦꯅ" ꯍꯥꯏ꯫ ꯑꯩꯁꯨ ꯃꯐꯝꯁꯦ ꯂꯝꯕꯤ ꯆꯠꯐꯝ ꯁꯣꯔꯣꯛ ꯃꯌꯥꯒ ꯑꯣꯏꯕꯒ ꯈꯔ ꯆꯤꯛꯄ, ꯃꯤ ꯂꯠꯄ ꯃꯐꯝ ꯑꯃꯗ ꯁꯥꯟꯅꯔꯒꯦ, ꯑꯗꯨꯒ ꯃꯥꯁꯦ ꯐꯖꯅ ꯊꯦꯝꯂꯒꯦ ꯈꯜꯂꯒ ꯒꯥꯔꯤꯗꯨꯗ ꯇꯣꯡꯈꯠꯂꯦ꯫ ꯑꯗꯨꯒꯗꯤ ꯅꯨꯃꯤꯠꯁꯤꯗ ꯑꯗꯨꯃꯛ ꯆꯦꯜꯂꯦ꯫ ꯑꯩꯁꯨ ꯏꯁꯥꯅ ꯂꯥꯜꯂꯨꯕꯒ ꯃꯥꯅ ꯑꯩꯕꯨ ꯊꯃꯣꯏ ꯁꯦꯡꯅ ꯅꯨꯡꯁꯤꯖꯕꯒꯤꯅꯤ ꯈꯜꯂꯒ ꯑꯗꯨꯃꯛ ꯌꯥꯔꯦ꯫ ꯑꯗꯨꯕꯨ ꯗꯥ ꯕꯤꯀꯥꯁꯅ ꯌꯥꯏꯃꯗ ꯐꯣꯟ ꯇꯧꯔꯒ ꯑꯩ ꯃꯥꯒ ꯀꯣꯏꯅꯕ ꯅꯨꯄꯥꯅꯦꯅ ꯍꯥꯏꯔꯨꯔꯕ ꯖꯥꯠꯅꯤ꯫ ꯃꯗꯨꯗ ꯌꯥꯏꯃꯅ, "ꯍꯣꯏ, ꯀꯩꯁꯨ ꯀꯥꯏꯗꯦ, ꯐꯖꯅ ꯑꯗꯨꯝ ꯅꯨꯡꯁꯤꯅꯧ꯫ ꯑꯩꯗꯤ ꯃꯥꯒ ꯏꯆꯝ ꯆꯝꯅ ꯄꯥꯎ ꯁꯨꯝ ꯐꯥꯎꯅꯕꯅꯤꯅ" ꯈꯨꯝꯃꯛꯑꯕ ꯖꯥꯠꯅꯤ꯫ ꯃꯗꯣ ꯃꯥꯅ ꯍꯥꯏꯔꯤꯕꯗꯣ ꯑꯇꯩꯒꯤ ꯑꯣꯏꯔꯝꯗ꯭ꯔꯦ꯫ ꯀꯔꯤꯒꯨꯝꯕ ꯑꯩꯅ ꯗꯥ ꯕꯤꯀꯥꯁꯄꯨ ꯊꯃꯣꯏ ꯁꯦꯡꯅ ꯅꯨꯡꯁꯤꯖꯕ ꯑꯣꯏꯔꯝꯃꯗꯤ, ꯑꯩꯅ ꯅꯨꯡꯉꯥꯏꯔꯣꯏꯗꯕꯗꯣ ꯃꯗꯨꯒꯤ ꯈꯜꯂꯒ ꯍꯥꯏꯕ ꯑꯣꯏꯔꯝꯃꯦ꯫ ꯃꯥꯒꯤ ꯄꯨꯛꯆꯦꯜꯁꯦ ꯑꯉꯛꯄꯅꯤ꯫ ꯑꯩ ꯊꯤꯜꯂꯛꯑꯕ ꯃꯇꯨꯡ ꯌꯥꯏꯃꯗ ꯑꯩ ꯁꯣꯏꯈ꯭ꯔꯦꯅ ꯃꯦꯁꯦꯖ ꯊꯥꯏ꯫ ꯃꯥꯗꯤ ꯑꯩ ꯆꯦꯜꯂꯦ ꯍꯥꯏꯕ ꯈꯪꯗꯕꯒꯤ, "ꯀꯩꯁꯨ ꯀꯥꯏꯗꯦ, ꯃꯥꯁꯨ ꯅꯪ ꯅꯨꯡꯁꯤꯖꯕꯩꯅꯦ, ꯑꯩꯁꯨ ꯅꯪ ꯅꯨꯡꯁꯤ, ꯂꯥꯏꯕꯛꯇ ꯇꯝꯂꯝꯕ ꯑꯃ ꯇꯥꯖꯅꯤ" ꯀꯥꯏꯅ ꯐꯥꯒꯤ ꯇꯧꯔꯒ ꯋꯥ ꯃꯌꯥꯝ ꯍꯥꯏꯔꯛꯑꯦ꯫ ꯑꯩ ꯃꯥꯒꯤ ꯋꯥꯗꯣ ꯇꯥꯕ ꯃꯇꯝꯗ ꯑꯃꯨꯛꯁꯨ ꯅꯨꯡꯉꯥꯏꯇ꯭ꯔꯦ꯫ ꯍꯥꯟꯅꯗꯤ ꯑꯩꯕꯨ ꯃꯥꯅ ꯀꯩꯁꯨ ꯈꯟꯕꯤꯗꯦ, ꯑꯩꯕꯨ ꯅꯨꯡꯁꯤꯕꯤꯗꯦ ꯍꯥꯏꯅ ꯈꯜꯂꯨꯕꯅꯤ꯫ ꯑꯗꯨꯒꯗꯤ ꯄꯨꯔꯥ ꯇꯥꯏꯑꯣꯟꯅꯔꯝꯂꯦ꯫ ꯑꯩ ꯅꯨꯃꯤꯠꯇꯣ ꯌꯥꯝꯅ ꯀꯞꯈꯤ꯫ ꯀꯞꯅ ꯀꯞꯅ ꯃꯉꯣꯟꯗ ꯃꯦꯁꯦꯖ ꯊꯥꯏ, "ꯌꯥꯏꯃ, ꯑꯩ ꯆꯦꯜꯂꯦ꯫ ꯑꯩ ꯗꯥ ꯕꯤꯀꯥꯁꯇ ꯑꯗꯨꯃꯛ ꯆꯦꯜꯂꯦ꯫" ꯃꯁꯤꯗꯒꯤ ꯃꯥ ꯃꯈꯥ ꯇꯥꯅ ꯃꯦꯁꯦꯖꯇꯣ ꯍꯜꯂꯛꯈꯤꯗ꯭ꯔꯦ꯫ ꯑꯩ ꯋꯥꯈꯜ ꯅꯨꯡꯉꯥꯏꯇꯕꯗꯒꯤ ꯏꯆꯦꯗ ꯋꯥꯔꯤ ꯄꯨꯝꯕ ꯇꯝꯃꯦ꯫ ꯏꯆꯦꯗꯤ ꯗꯥ ꯕꯤꯀꯥꯁꯇꯤ ꯈꯪꯉꯒ ꯃꯥꯗꯤ ꯈꯪꯗꯕꯅꯦ꯫ ꯏꯆꯦꯗ ꯑꯩꯅ ꯂꯝꯗꯣ ꯍꯥꯏꯕꯗꯒꯤ, ꯑꯗꯨꯗꯤ ꯑꯗꯨꯗ ꯏꯆꯦꯒꯤ ꯃꯃꯥꯟꯅꯕꯤ ꯑꯃ ꯂꯩ, ꯍꯪꯒꯦꯅ ꯍꯪꯕ ꯃꯇꯝꯗ, ꯏꯆꯦꯒꯤ ꯃꯃꯥꯟꯅꯕꯤꯗꯨꯅ, "ꯌꯥꯏꯃꯗꯣ ꯈꯪꯉꯦ, ꯑꯩꯈꯣꯏ ꯃꯅꯥꯛꯇꯩꯅꯦ꯫ ꯃꯥꯗꯤ ꯃꯔꯥꯏꯕꯛ ꯌꯥꯝ ꯊꯤꯔꯕꯅꯦ꯫ ꯃꯄꯥꯁꯨ ꯌꯨꯗ ꯂꯥꯏꯆꯨ ꯂꯩꯔꯦ꯫ ꯃꯃꯥꯅ ꯑꯦꯟꯁꯥꯡ ꯅꯥꯄꯤ ꯀꯩꯊꯦꯜꯗ ꯌꯣꯟꯕꯅꯦ꯫ ꯌꯥꯏꯃꯅ ꯂꯥꯏꯔꯤꯛ ꯇꯝꯅ ꯇꯝꯅ ꯆꯦꯛ ꯁꯨꯔꯒ ꯃꯣꯏꯒꯤ ꯏꯃꯨꯡꯗꯣ ꯃꯥꯅ ꯄꯨꯏꯅꯦ꯫ ꯒ꯭ꯌꯥꯟꯁꯨ ꯌꯥꯝꯅ ꯇꯥꯕꯅꯦꯅ" ꯍꯥꯏ꯫ ꯏꯆꯦꯗ ꯀꯅꯥꯒ ꯈꯪꯅꯩꯅꯣ ꯍꯪꯕꯗ, ꯏꯆꯦꯅ, "ꯏꯅꯥꯎꯅꯨꯄꯤꯒ ꯈꯪꯅꯕꯅꯦ꯫ ꯑꯗꯣ ꯃꯥꯗꯤ ꯉꯔꯥꯡ ꯆꯦꯜꯂꯦ, ꯉꯁꯤ ꯊꯤꯜꯂꯛꯏꯅꯦꯅ" ꯍꯥꯏꯕꯗ, "ꯑꯁ, ꯑꯗꯨꯗꯤ ꯅꯨꯡꯉꯥꯏꯇꯦ꯫ ꯃꯉꯣꯟꯗ ꯀꯩꯒꯤ ꯁꯥꯟꯅꯕꯤꯅꯣꯅ" ꯏꯆꯦꯒꯤ ꯃꯃꯥꯟꯅꯕꯤꯗꯨꯅꯁꯨ ꯑꯁꯨꯝꯅ ꯍꯥꯏꯖꯤꯜꯂꯛꯑꯦ꯫ ꯃꯁꯤꯗꯒꯤ ꯑꯩ ꯑꯃꯨꯛꯀ ꯍꯦꯟꯅ ꯅꯨꯡꯉꯥꯏꯇ꯭ꯔꯦ꯫ ꯑꯗꯨꯕꯨ ꯀꯔꯤꯗꯤ ꯎꯄꯥꯏ ꯂꯩ? ꯀꯣꯟꯅ ꯏꯆꯦꯒꯤ ꯃꯃꯥꯟꯅꯕꯤꯗꯨꯅ ꯃꯥꯒꯤ ꯃꯔꯝꯗ ꯃꯅꯥꯎꯅꯨꯄꯤꯗ ꯍꯪꯕ ꯃꯇꯝꯗ, ꯅꯨꯄꯤ ꯑꯃ ꯀꯥꯏꯅꯩꯅ ꯆꯥꯛꯀ ꯅꯨꯃꯤꯠ ꯍꯨꯝꯅꯤ ꯃꯔꯤꯅꯤ ꯆꯔꯥ ꯍꯦꯜꯂꯦ, ꯏꯃꯥꯅ ꯀꯣꯟꯅ ꯊꯦꯝꯕꯗꯩ ꯆꯥꯔꯤꯅꯦꯅ ꯇꯝꯃꯛꯑꯦ ꯍꯥꯏ꯫ ꯑꯩ ꯃꯥꯅ ꯑꯗꯨꯝꯅ ꯑꯩꯕꯨ ꯅꯨꯡꯁꯤꯕꯤꯔꯝꯅꯤ ꯍꯥꯏꯕ ꯑꯩ ꯅꯣꯡꯃꯇ ꯈꯜꯂꯨꯗꯦ꯫ ꯍꯧꯖꯤꯛꯇꯤ ꯑꯩꯁꯨ ꯌꯨꯝ ꯄꯥꯜꯂꯦ, ꯏꯆꯥ ꯂꯩꯔꯦ꯫ ꯗꯥ ꯕꯤꯀꯥꯁꯀ ꯑꯩꯒ ꯌꯥꯝꯅ ꯅꯨꯡꯁꯤꯅꯅ ꯊꯥꯖꯅ ꯂꯩ꯫ ꯑꯗꯨꯒꯗꯤ ꯌꯥꯏꯃꯒꯤ ꯄꯥꯎ ꯁꯨꯝ ꯇꯥꯕ ꯃꯇꯝꯗ ꯃꯥꯁꯦ ꯍꯧꯖꯤꯛꯀꯥꯟ ꯌꯨꯒ ꯊꯛꯑꯦꯅ ꯇꯥꯏ꯫ ꯍꯥꯟꯅꯗꯤ ꯑꯩꯒ ꯈꯪꯅꯕ ꯃꯇꯝꯗ ꯃꯥ ꯅꯤꯁꯥ ꯑꯝꯇ ꯆꯥꯗꯦ ꯍꯥꯏꯕꯅꯤ꯫ ꯆꯥꯔꯝꯒꯗꯕꯁꯨ ꯃꯥꯟꯗꯦ꯫ ꯑꯗꯨꯕꯨ ꯍꯧꯖꯤꯛꯇꯤ ꯃꯥꯁꯦ ꯌꯨꯗ ꯂꯥꯏꯆꯨꯔꯦꯅ ꯇꯥꯏ꯫ ꯑꯩ ꯍꯧꯖꯤꯛꯁꯨ ꯃꯥꯒꯤ ꯈꯟꯕ ꯃꯇꯝꯗ ꯅꯨꯡꯉꯥꯏꯇꯕ ꯐꯥꯎꯏ꯫ ꯑꯗꯨꯕꯨ ꯃꯉꯣꯟꯗꯗꯤ ꯑꯩ ꯁꯥꯟꯅꯈꯤꯗꯦ꯫ ꯃꯥꯒꯤ ꯃꯑꯣꯡ ꯃꯇꯧꯗꯨꯅ ꯑꯩꯕꯨ ꯅꯨꯡꯁꯤꯕ ꯃꯥꯟꯈꯤꯗꯕꯅꯤ꯫ ꯑꯗꯨꯕꯨ ꯃꯥꯗꯤ ꯑꯩꯕꯨ ꯅꯨꯡꯁꯤꯃꯟꯕꯩ ꯏꯀꯥꯏꯕ, ꯋꯥ ꯉꯥꯡꯕ ꯉꯝꯗꯕ ꯑꯣꯏꯔꯝꯃꯦ꯫ ꯌꯥꯏꯃ, ꯅꯪ ꯑꯩꯕꯨ ꯋꯥꯔꯧꯅꯨꯀꯣ꯫ ꯑꯩ ꯅꯪꯉꯣꯟꯗ ꯂꯥꯟꯗꯤ ꯂꯥꯟꯈꯤꯗꯕꯅꯦ꯫ ꯄꯨꯝꯅꯃꯛꯁꯦ ꯅꯪ ꯑꯩꯒꯤ ꯂꯥꯏꯕꯛꯇ ꯁꯨꯝ ꯇꯧ ꯍꯥꯏꯅ ꯇꯝꯂꯝꯕꯅꯅꯦ꯫ ꯃꯇꯥꯡ ꯑꯁꯤꯗ ꯋꯥꯔꯤ ꯑꯁꯤ ꯃꯌꯥꯝꯗ ꯇꯥꯍꯟꯖꯕ ꯂꯣꯏꯖꯔꯦ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯌꯨ꯫ ꯑꯔꯣꯏꯕꯗ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫